oza ya thoba. Ato oza jekari lamdagino kadai dagino matau karam yang athoba on trino haidin laidna wari mayamdu mari mari amukta loin litharo. Masi pumna magse madugi pupu tomba haiba put hanubado mana thuk ali ngaktani mongonda loina tainara hek phagadawni. Hai chawbiya nang sa tolo. Ise pasot kaidaurage. Oh noina taina magi gari do mangali haiduna ai phubada loire. Aibu ipamda jatkra haiduna talaglibani ne madugi pupu tomba haiba putto mana thuk ali ngaktani. Pai nang so aina haiba yadrabani na leijahoro ai di chale. Oi je pasot amuk ta ngai kho haiba. Oi tao ai yo sai bong da yahuge khong sa pa je ware. Somje hauji mayam da koi tan nariba oza hiang athobu du natro. Adoi je pasot nang na pupu tomba da sauri dubu chumbra haibani. Hira diamond do aina phangjaramadi noina tagi auto sigumba mari manga leiba yaroidro ha. Hojikti pupu tomba na hira diamond laukrabani na hojikti karimta kanadredana swaida mata manghandana kanade. Lao pupu tomba do amukta chairusi lao. Sidi moina tanariba hira diamond du oira male ne. Mathai thai ne mamangai da maitai leibaki mafam amakhakta macha masu kana mata lejatrabi lukhrabi amakhak lerami. Lukhrabi adu thabak su nomba yamna kalami suba nomba kanmanbana lukhrabi adugi hingkhon samban punamak mafam chana taru tanana lerami. Lukhrabi adugi hingolgi chithekta laigi matik mayai chenba hangoi amasu lerami. Hangoi aduna lukhrabi adugi mawong mataw adu numit khudingi yenglammi. Hangoi aduna lukhrabi nupi adu nomatang unaraga magi apamba adu phongdoklage haidana matang chaba tanja ama ngaidana lerami. Nomagi numita lukhrabi dana pukri da ising sokpa thurakpada hangoi aduna harauna lukhrabi aduda asumna haire. Ima nangshu nachana su kanamta leitre. Aishu ipa ima amata leitre. Aduna nangi yumsida ibani puna leiminarasi. Aibu nachasakna loksinbironi ima. Hangoi aduna lukhrabi nupi aduda karisu chingnarunu. Hangoi masamak yamna phaba hangoi ni imagi mateng aishu angamba mateng pangjage haiduna hairami.
hangoigi wangang sangangduda nungsiraduna lukhrabi nupi aduna hangoi adubu macha sakna yoklage haiduna hangoi adubu mayumda pusankhirame asumna lukhrabi aduna kanasu lejadraba hangoi adubu macha saktuna yoklami amadi hangoi mama macha adu yamna nungaina ingna chikna lerami nongma hangoi mama machana wari sanabata laibak adugi masak matau fajarabi ningthogi amata poksabi machanupi adugi maramda wari sanarami hangoi mamana ningthau machanupi dugi maramda saithaba mayam adu tabada hangoi du ningthogi machanupi adu amuktangdi yenglage haiduna mapukningda chab yumna khalami asum tongna hangoi aduna ningthogi machanupi adubu masak amuktadi yenglarage haiduna mayumdagi thoroklami asum thu haiduna hangoiduna ningthogi sana konunglomda lakpada ningthogi machanupi rajkumari adu mamanabi singa punna lampakta phamduna leibadu urami hangoi aduna ningthogi machanupi adu hek uruba mikuptudagi mage nupi oirage haiduna khalami ningthogi machanupi adu paman khibana masamak taibung miyoiba natte hangoi ni haiba kaukthoklammi thinthaba tawdana hangoi aduna mayumda parap laktuna mahaki mamada masak matau phajarabi ningthogi amata pokjabi machanupi rajkumari adu mage nupi oiningle haidana ningthauda khara haina biru cho haidana kanna nengai tawba horoklami imana hek nachada ningthogi machanupi rajkumari dugi maramda wari hek libibaduda nachadi yengmangchuduna sana konunglomda chatlure ima nachadi ningthogi machanupi rajkumari do onthokna pamkhreda konungda chattuna imana ningthogi machanupi du imau oijarege haiduna nasagi amukta haibirucho kari wano ne bungo nangdi taibang misu natana kamdawna ningthogi machanupi du aina imau oijarege haidorino ataba mi amana takhraga aibu angawini haikini ko karigumba iningthona khangkhrabadine aibu soidana sibagi cherak piba tare madu hayaide bungo hangoi machanupagi wadu tabada lukhrabi adu yamna ngakna tholammi matik mapa chadana haidarokpa wangang aduna lukhrabi aduda henna awabo ohelami hangoigi mamana hangoida mahak taibung mi natte aduna ningthongna karemnabu oina thokani haiduna kanna hairabasu hangoina taba ko bulayramde mamada sana konungda chattuna ningthogi machanupi dupu mahaki nupi oijarage khara haibiruchu haiduna taksilami hangoi dugi ningaida khangba ngamdruduna lukhrabi nupi adu laibu yenglurage khanduna sana kunung tana mamo haiba laklammi mamana magidamak nupi haiba chatkrabada hangoi machanupa adu harauna pau nungaiba tarani haiduna ngaiduna lerami
ꯏꯅꯤꯡꯊꯧ ꯀꯔꯦꯝ ꯀꯊꯥꯏꯅꯕ ꯑꯣꯏꯅꯗꯤ ꯎꯕꯤꯒꯅꯨ ꯅꯅꯥꯏꯅ ꯍꯥꯏꯖꯔꯤꯕꯁꯤ ꯌꯥꯕꯤꯌꯨ ꯏꯅꯤꯡꯊꯧꯒꯤ ꯏꯆꯥꯅꯨꯄꯤ ꯔꯥꯖꯀꯨꯃꯥꯔꯤ ꯑꯗꯨ ꯑꯩꯒꯤ ꯏꯆꯥꯅꯨꯄꯥ ꯍꯪꯉꯣꯏꯒꯤ ꯏꯃꯧ ꯑꯣꯏꯖꯔꯒꯦ ꯂꯨꯈ꯭ꯔꯥꯕꯤ ꯑꯗꯨꯅ ꯅꯤꯡꯊꯧꯗ ꯃꯆꯥꯅꯨꯄꯤꯗꯨ ꯍꯪꯉꯣꯏꯒꯤ ꯅꯨꯄꯤ ꯑꯣꯏꯖꯔꯒꯦ ꯍꯥꯏꯔꯛꯄꯗ ꯅꯤꯡꯊꯧꯗꯣ ꯌꯥꯝꯅ ꯉꯛꯅ ꯊꯣꯛꯂꯝꯃꯤ ꯂꯨꯈ꯭ꯔꯥꯕꯤꯗꯨꯒꯤ ꯋꯥꯗꯨ ꯅꯤꯡꯊꯧꯗꯨꯅ ꯐꯤꯡꯒꯠꯄ ꯇꯧꯗꯅ ꯃꯨꯟꯅ ꯇꯥꯔꯝꯃꯤ ꯑꯗꯨꯒ ꯑꯁꯨꯝꯅ ꯍꯥꯏꯔꯛꯏ ꯇꯥꯎ ꯏꯕꯦꯝꯃ ꯑꯩ ꯋꯥ ꯍꯥꯏꯒꯦꯀꯣ ꯅꯪ ꯃꯨꯟꯅ ꯇꯥꯎ ꯅꯪꯒꯤ ꯂꯩꯇ ꯂꯥꯏꯔ ꯆꯥꯅ ꯊꯛꯅꯕ ꯑꯄꯥꯝꯕ ꯄꯨꯝꯅꯃꯛ ꯑꯩꯒꯤ ꯄꯨꯀꯩ ꯂꯪꯒꯩꯗꯒꯤ ꯅꯅꯤꯡꯇꯝꯅ ꯄꯨꯖꯈꯣ ꯅꯪꯅ ꯄꯥꯝꯕ ꯁꯅꯥꯔ ꯂꯨꯄꯥꯔ ꯄꯨꯖꯈꯣ ꯑꯗꯨꯕꯨ ꯑꯩꯒꯤ ꯏꯆꯥꯅꯨꯄꯤ ꯔꯥꯖꯀꯨꯃꯥꯔꯤꯕꯨ ꯅꯪꯒꯤ ꯅꯆꯥ ꯍꯪꯉꯣꯏꯒꯤꯗꯃꯛ ꯍꯥꯏꯕ ꯂꯥꯛꯄꯁꯤꯗꯤ ꯅꯪ ꯇꯧꯒꯅꯨꯀꯣ ꯐꯔꯦ ꯐꯔꯦ ꯆꯠꯂꯣ ꯅꯪ ꯃꯗꯨꯒꯤ ꯋꯥꯐꯝꯗꯨꯒꯤ ꯑꯣꯏꯔꯒꯗꯤ ꯑꯃꯨꯛ ꯍꯟꯅ ꯑꯩꯒꯤꯗ ꯂꯥꯛꯀꯅꯨꯀꯣ ꯅꯤꯡꯊꯧ ꯑꯗꯨꯅ ꯆꯩꯔꯛꯂꯕꯗ ꯂꯨꯈ꯭ꯔꯥꯕꯤ ꯅꯨꯄꯤ ꯑꯗꯨ ꯌꯥꯝꯅ ꯏꯀꯥꯏꯔꯝꯃꯤ ꯃꯇꯤꯛ ꯃꯄꯥ ꯆꯥꯗꯅ ꯂꯩꯕꯥꯛꯀꯤ ꯅꯤꯡꯊꯧꯗ ꯂꯛꯅꯕ ꯑꯣꯏꯅ ꯊꯣꯛꯂꯔꯦ ꯈꯟꯗꯨꯅ ꯅꯨꯄꯤꯗꯨ ꯌꯥꯝꯅ ꯏꯀꯥꯏꯅ ꯃꯊ꯭ꯋꯥꯏ ꯅꯨꯡꯉꯥꯏꯇꯅ ꯃꯌꯨꯝ ꯃꯀꯩ ꯄꯥꯛꯅ ꯍꯜꯂꯛꯂꯝꯃꯤ ꯃꯌꯨꯝ ꯍꯦꯛ ꯌꯧꯕꯒ ꯂꯨꯈ꯭ꯔꯥꯕꯤ ꯅꯨꯄꯤ ꯑꯗꯨꯅ ꯃꯆꯥꯅꯨꯄꯥ ꯍꯪꯉꯣꯏꯗ ꯅꯤꯡꯊꯧꯅ ꯍꯥꯏꯔꯛꯄ ꯋꯥꯍꯩ ꯄꯨꯝꯅꯃꯛ ꯁꯤꯠ ꯅꯥꯟꯅ ꯇꯝꯗꯨꯅ ꯇꯥꯍꯜꯂꯝꯃꯤ ꯋꯥꯔꯤ ꯑꯗꯨ ꯃꯨꯟꯅ ꯇꯥꯔꯕ ꯃꯇꯨꯡꯗ ꯍꯪꯉꯣꯏꯗꯨꯅ ꯃꯃꯥꯗ ꯑꯁꯨꯝꯅ ꯍꯥꯏꯔꯛꯏ ꯅꯆꯥꯅ ꯍꯥꯏꯖꯔꯤꯁꯦ ꯑꯃꯨꯛꯇ ꯌꯥꯕꯤꯌꯨ ꯏꯃꯥꯅ ꯅꯤꯡꯊꯧꯒꯤ ꯃꯅꯥꯛꯇ ꯑꯃꯨꯛꯇꯒ ꯆꯠꯄꯤꯔꯨꯀꯣ ꯑꯗꯨꯒ ꯔꯥꯖꯀꯨꯃꯥꯔꯤ ꯑꯗꯨ ꯏꯃꯧ ꯑꯣꯏꯖꯔꯒꯦ ꯍꯥꯏꯗꯨꯅ ꯑꯃꯨꯛꯇꯒ ꯍꯥꯏꯕꯤꯔꯨꯀꯣ ꯍꯪꯉꯣꯏꯗꯨꯒꯤ ꯑꯅꯝ ꯀꯟꯕ ꯃꯇꯧꯗꯨꯗ ꯃꯃꯥ ꯂꯨꯈ꯭ꯔꯥꯕꯤ ꯑꯗꯨ ꯎꯄꯥꯏ ꯂꯩꯔꯝꯗꯦ ꯃꯁꯤꯒꯤ ꯑꯉꯥꯡ ꯑꯁꯤ ꯑꯣꯟꯊꯣꯛꯅꯁꯨ ꯃꯅꯝ ꯀꯟꯈ꯭ꯔꯦꯗ ꯃꯁꯥꯅ ꯃꯁꯥꯕꯨ ꯀꯅꯥꯅꯣ ꯈꯪꯖꯗ꯭ꯔꯦ ꯃꯇꯤꯛ ꯃꯄꯥ ꯆꯥꯗꯅ ꯍꯪꯉꯣꯏ ꯃꯍꯥꯛꯅ ꯂꯩꯕꯥꯛ ꯑꯃꯒꯤ ꯅꯤꯡꯊꯧꯒꯤ ꯃꯆꯥꯅꯨꯄꯤ ꯔꯥꯖꯀꯨꯃꯥꯔꯤꯕꯨ ꯃꯥꯒꯤ ꯅꯨꯄꯤ ꯑꯣꯏꯒꯦ ꯍꯥꯏꯔꯤꯕꯁꯤꯕꯨ ꯅꯤꯡꯊꯧꯅ ꯀꯔꯤꯒꯨꯝꯕ ꯁꯥꯎꯔꯛꯄ ꯊꯣꯛꯂꯕꯗꯤ ꯑꯐꯕ ꯑꯣꯏꯔꯣꯏꯁꯦ ꯍꯥꯏꯅ ꯃꯄꯨꯡꯅꯤꯡꯗ ꯌꯥꯝꯅ ꯋꯥꯔꯝꯃꯤ ꯉꯁꯤꯗꯤ ꯑꯃꯨꯛ ꯍꯟꯅ ꯆꯠꯄ ꯉꯝꯂꯔꯣꯏ ꯃꯊꯪꯒꯤ ꯅꯨꯃꯤꯠꯇꯨ ꯑꯣꯏꯅ ꯆꯠꯂꯒꯦ ꯍꯥꯏꯗꯨꯅ ꯃꯃꯥꯅ ꯍꯥꯏꯕꯗꯨ ꯍꯪꯉꯣꯏꯗꯨꯅꯁꯨ ꯌꯥꯔꯝꯃꯤ ꯍꯪꯉꯣꯏꯗꯨ ꯃꯃꯥꯅ ꯃꯊꯪꯒꯤ ꯅꯨꯃꯤꯠꯇ ꯁꯅꯥ ꯀꯣꯅꯨꯡꯗ ꯆꯠꯇꯨꯅ ꯃꯥꯒꯤ ꯅꯨꯄꯤ ꯑꯃꯨꯛꯀ ꯍꯥꯏꯔꯨꯔꯅꯤ ꯈꯟꯗꯨꯅ ꯆꯥꯛ ꯏꯁꯤꯡ ꯆꯥꯗꯨꯅ ꯅꯨꯡꯉꯥꯏꯅ ꯄꯣꯊꯥꯈꯤꯔꯝꯃꯤ ꯑꯁꯨꯝ ꯇꯧꯅ ꯅꯨꯃꯤꯠ ꯑꯗꯨ ꯍꯧꯈꯤꯔꯝꯃꯤ ꯃꯆꯥꯅꯨꯄꯥ ꯍꯪꯉꯣꯏꯒꯤ ꯆꯀ꯭ꯔꯤꯗ ꯈꯥꯡꯕ ꯉꯝꯗ꯭ꯔꯗꯨꯅ ꯂꯨꯈ꯭ꯔꯥꯕꯤ ꯅꯨꯄꯤꯗꯨ ꯃꯊꯪꯒꯤ ꯅꯨꯃꯤꯠꯇ ꯀꯣꯅꯨꯡ ꯇꯝꯅ ꯃꯃꯧ ꯍꯥꯏꯕ ꯑꯃꯨꯛꯀ ꯆꯠꯂꯝꯃꯤ ꯅꯤꯡꯊꯧꯒꯤ ꯃꯅꯥꯛꯇ ꯂꯥꯛꯂꯒ ꯅꯤꯡꯊꯧꯒꯤ ꯃꯆꯥꯅꯨꯄꯤꯕꯨ ꯃꯃꯧ ꯑꯣꯏꯖꯔꯒꯦ ꯍꯥꯏꯗꯨꯅ ꯑꯃꯨꯛꯀꯁꯨ ꯍꯥꯏꯔꯝꯃꯤ ꯅꯨꯄꯤꯗꯨꯒꯤ ꯋꯥꯗꯨ ꯇꯥꯕꯗ ꯅꯤꯡꯊꯧꯗꯨ ꯍꯟꯗꯛꯇꯤ ꯁꯥꯎꯔꯛꯂꯝꯃꯤ ꯅꯪ ꯑꯔꯣꯏꯕ ꯑꯣꯏꯅ ꯉꯥꯛꯄꯤꯔꯕꯅꯤ ꯃꯇꯨꯡꯗ ꯀꯔꯤꯒꯨꯝꯕ ꯎꯁꯤꯠꯇꯕ ꯀꯔꯦꯝ ꯀꯊꯥꯏꯅꯕꯁꯤ ꯑꯃꯨꯛꯀ ꯍꯟꯅ ꯇꯧꯔꯕꯗꯤ ꯗꯟꯗꯤ ꯁꯣꯏꯗꯅ ꯐꯪꯒꯅꯤ ꯍꯥꯏꯗꯨꯅ ꯅꯤꯡꯊꯧ ꯑꯗꯨꯅ ꯍꯥꯏꯔꯝꯃꯤ ꯇꯥꯏꯕꯪ ꯃꯤꯁꯨ ꯅꯠꯇꯕ ꯏꯆꯝ ꯆꯝꯕ ꯍꯪꯉꯣꯏ ꯑꯃꯒꯤꯗꯃꯛ ꯅꯤꯡꯊꯧ ꯑꯩꯒꯤ ꯏꯆꯥꯅꯨꯄꯤꯕꯨ ꯊꯥꯖꯧ ꯌꯣꯟꯖꯧ ꯍꯥꯏꯕꯗꯤ ꯂꯩꯕꯥꯛꯀꯤ ꯅꯤꯡꯊꯧ ꯑꯃꯕꯨ ꯏꯀꯥꯏꯕ ꯄꯤꯕꯅꯤ ꯑꯗꯨꯅ ꯑꯃꯨꯛ ꯍꯟꯅ ꯁꯅꯥ ꯀꯣꯅꯨꯡꯗ ꯂꯥꯛꯀꯅꯨ ꯅꯠꯇ꯭ꯔꯕꯗꯤ ꯉꯥꯛꯄꯤꯕ ꯉꯝꯂꯣꯏ ꯍꯥꯏꯗꯨꯅ ꯅꯤꯡꯊꯧ ꯑꯗꯨꯅ ꯀꯟꯅ ꯍꯥꯏꯔꯝꯃꯤ ꯂꯨꯈ꯭ꯔꯥꯕꯤ ꯅꯨꯄꯤ ꯑꯗꯨꯅ ꯃꯌꯨꯝꯗ ꯍꯦꯛ ꯌꯧꯔꯛꯄꯒ ꯍꯥꯟꯅꯒꯤ ꯃꯇꯧꯒꯨꯝ ꯋꯥꯔꯤ ꯄꯨꯝꯕ ꯁꯨꯒꯥꯏꯅ ꯃꯆꯥꯅꯨꯄꯥ ꯍꯪꯉꯣꯏꯗ ꯂꯤꯔꯝꯃꯤ ꯅꯤꯡꯊꯧꯗ ꯀꯔꯦꯝꯅꯕ ꯑꯣꯏꯅ ꯊꯣꯛꯂꯕꯅꯤꯅ ꯍꯟꯗꯛꯇꯤ ꯃꯥ ꯆꯠꯄ ꯉꯝꯂꯔꯣꯏ ꯅꯤꯡꯊꯧꯅ ꯁꯣꯏꯗꯅ ꯆꯩꯔꯥꯛ ꯄꯤꯔꯛꯂꯒꯅꯤ ꯍꯥꯏꯔꯝꯃꯤ ꯑꯗꯨꯕꯨ ꯆꯀ꯭ꯔꯤ ꯀꯟꯕ ꯍꯪꯉꯣꯏ ꯃꯆꯥꯅꯨꯄꯥꯗꯨꯅ ꯃꯃꯥꯅ ꯍꯥꯏꯕꯗꯨ ꯌꯥꯔꯝꯗꯦ ꯅꯨꯄꯤ ꯍꯥꯏꯕ ꯆꯠꯄꯁꯤꯗꯤ ꯇꯔꯥꯏ ꯇꯔꯥꯏꯅ ꯌꯥꯒꯟꯗꯕꯅꯤ ꯑꯗꯨꯅ ꯏꯃꯥꯅ ꯋꯥꯔꯕꯁꯨ ꯋꯥꯅ ꯑꯃꯨꯛꯀ ꯆꯠꯄꯤꯔꯒ ꯅꯤꯡꯊꯧꯗ ꯃꯆꯥꯅꯨꯄꯤꯗꯨ ꯄꯤꯕꯤꯔꯣ ꯍꯥꯏꯗꯨꯅ ꯑꯃꯨꯛꯇꯒ ꯍꯥꯏꯕꯤꯔꯨꯆꯣ ꯍꯥꯏꯗꯨꯅ ꯍꯪꯉꯣꯏꯅ ꯃꯃꯥꯗ ꯍꯟꯖꯤꯟ ꯍꯟꯖꯤꯟ ꯍꯥꯏꯔꯝꯃꯤ ꯀꯔꯤ ꯅꯨꯡꯒꯤ ꯑꯁꯨꯛ ꯆꯀ꯭ꯔꯤ ꯀꯟꯕ ꯍꯪꯉꯣꯏ ꯑꯁꯤꯕꯨ ꯃꯆꯥ ꯑꯣꯏꯅ ꯌꯣꯛꯂꯨꯕꯅꯣ ꯃꯥꯒꯤ ꯍꯥꯛꯇꯛꯇ ꯊꯋꯥꯏ ꯊꯥꯕ ꯁꯣꯏꯗ꯭ꯔꯦ ꯍꯥꯏꯗꯨꯅ ꯂꯨꯈ꯭ꯔꯥꯕꯤ ꯑꯗꯨꯅ ꯃꯊ꯭ꯋꯥꯏ ꯌꯥꯝꯅ ꯋꯥꯔꯝꯃꯤ ꯎꯄꯥꯏ ꯂꯩꯇ꯭ꯔꯗꯨꯅ ꯂꯨꯈ꯭ꯔꯥꯕꯤ ꯑꯗꯨ ꯅꯤꯡꯊꯧꯒꯤ ꯃꯅꯥꯛꯇ ꯑꯃꯨꯛꯀ ꯍꯟꯅ ꯃꯃꯧ ꯍꯥꯏꯕ ꯆꯠꯂꯝꯃꯤ ꯑꯁꯨꯝ ꯇꯧꯅ ꯂꯨꯈ꯭ꯔꯥꯕꯤ ꯅꯨꯄꯤꯗꯨꯅ ꯅꯤꯡꯊꯧꯒꯤ ꯃꯅꯥꯛꯇ ꯌꯧꯔꯛꯂꯝꯃꯤ ꯂꯨꯈ꯭ꯔꯥꯕꯤ ꯅꯨꯄꯤ ꯑꯗꯨ ꯍꯦꯛ ꯎꯕꯗ ꯅꯤꯡꯊꯧ ꯑꯗꯨ ꯁꯥꯎꯕꯅ ꯈꯝ ꯊꯦꯡꯂꯝꯃꯤ ꯑꯁꯥꯎꯕꯅ ꯍꯦꯃꯟꯈꯤꯗꯨꯅ ꯅꯤꯡꯊꯧ ꯑꯗꯨꯅ ꯑꯁꯨꯝꯅ ꯂꯥꯎꯔꯛꯂꯝꯃꯤ ꯏꯌꯥ ꯅꯨꯄꯤ ꯅꯪꯕꯨ ꯀꯔꯤꯝꯇ ꯏꯀꯥꯏꯕ ꯈꯪꯗ꯭ꯔꯕꯔꯅ ꯍꯩ ꯃꯗꯨꯒꯤ ꯋꯥꯐꯝꯗꯨ ꯑꯣꯏꯔꯗꯤ ꯅꯪ ꯁꯤꯗ ꯂꯥꯛꯀꯅꯨꯅ ꯑꯩꯅ ꯅꯍꯥꯟꯅ ꯍꯥꯏꯈ꯭ꯔꯕ ꯅꯠꯇ꯭ꯔꯣ ꯍꯥꯏ ꯀꯅꯥ ꯀꯅꯥ ꯂꯩ
ꯃꯁꯤꯒꯤ ꯏꯀꯥꯏ ꯈꯪꯗꯕꯤ ꯅꯨꯄꯤ ꯑꯁꯦ ꯃꯅꯝꯗ ꯂꯤꯆꯩꯅ ꯏꯍꯤꯡ ꯁꯥꯕ ꯃꯈꯩ ꯐꯨꯈꯣ ꯑꯗꯨꯒ ꯃꯉꯛ ꯑꯁꯦ ꯄꯥꯏꯔꯒ ꯂꯥꯛꯇꯨꯅ ꯃꯌꯨꯝ ꯌꯧꯅꯕ ꯏꯟꯈꯣꯅꯍꯦ ꯅꯤꯡꯊꯧꯒꯤ ꯌꯥꯊꯪ ꯃꯇꯨꯡ ꯏꯟꯅ ꯃꯅꯥꯏꯁꯤꯡ ꯑꯗꯨꯅ ꯅꯨꯄꯤꯗꯨ ꯂꯤꯆꯩꯅ ꯐꯨꯔꯝꯃꯤ ꯑꯗꯨ ꯏꯀꯥꯏꯕ ꯈꯪꯗꯕꯤ ꯂꯩꯕꯥꯛꯀꯤ ꯅꯤꯡꯊꯧ ꯑꯃꯕꯨ ꯍꯟꯖꯤꯟ ꯀꯔꯦꯝꯅꯕ ꯉꯝꯕ ꯅꯪꯗꯤ ꯅꯔꯥꯒꯤ ꯃꯇꯨꯡ ꯏꯟꯅ ꯐꯪꯕ ꯆꯩꯔꯥꯛꯅꯤ ꯍꯥꯏꯗꯨꯅ ꯅꯤꯡꯊꯧ ꯑꯗꯨꯅ ꯍꯥꯏꯔꯝꯃꯤ ꯑꯁꯣꯝꯗꯅ ꯍꯪꯉꯣꯏ ꯑꯗꯨꯅ ꯄꯥꯎ ꯅꯨꯡꯉꯥꯏꯕ ꯇꯥꯔꯒꯗꯧꯕꯅꯤ ꯈꯟꯗꯨꯅ ꯍꯔꯥꯎꯅ ꯃꯃꯥ ꯑꯗꯨꯕꯨ ꯉꯥꯏꯔꯝꯃꯤ ꯑꯗꯨꯕꯨ ꯃꯃꯥ ꯑꯗꯨꯅ ꯀꯣꯅꯨꯡꯗꯒꯤ ꯀꯞꯇꯨꯅ ꯍꯜꯂꯛꯄꯗ ꯃꯆꯥꯅꯨꯄꯥ ꯍꯪꯉꯣꯏꯗꯨ ꯅꯤꯡꯊꯧꯅ ꯀꯔꯤ ꯍꯥꯏꯔꯛꯄꯒꯦ ꯍꯥꯏꯗꯨꯅ ꯃꯃꯥꯗ ꯑꯁꯨꯝꯅ ꯍꯪꯂꯝꯃꯤ ꯏꯃꯥ ꯀꯔꯝ ꯇꯧꯔꯛꯏ ꯅꯤꯡꯊꯧꯅ ꯑꯩꯉꯣꯟꯗ ꯃꯆꯥꯅꯨꯄꯤ ꯄꯤꯔꯒꯦ ꯍꯥꯏꯔꯛꯂꯕ꯭ꯔꯥ ꯀꯔꯤ ꯅꯨꯃꯤꯠꯇ ꯑꯣꯏꯅ ꯍꯣꯡꯂꯁꯤ ꯍꯥꯏꯔꯛꯂꯒꯦ ꯏꯕꯨꯡꯉꯣ ꯅꯍꯥꯛ ꯊꯛꯇ ꯏꯃꯥꯗꯤ ꯂꯣꯏꯔꯦ ꯃꯤ ꯑꯣꯏꯅ ꯍꯤꯡꯉꯨꯕꯒꯤ ꯀꯥꯟꯅꯗ꯭ꯔꯦ ꯂꯤꯆꯩꯅ ꯏꯅꯝ ꯇꯠꯄ ꯃꯈꯩ ꯅꯤꯡꯊꯧꯒꯤ ꯃꯅꯥꯏꯁꯤꯡꯅ ꯐꯨꯔꯛꯂꯦ ꯏꯉꯛ ꯄꯥꯏꯗꯨꯅ ꯏꯜꯂꯛꯄꯗ ꯏꯃꯥꯏꯒꯁꯦ ꯂꯣꯏꯅ ꯀꯥꯏꯔꯕꯅꯤ ꯅꯠꯇꯦ ꯅꯪꯅ ꯅꯤꯡꯕꯗ ꯑꯩꯕꯨ ꯍꯔꯥꯎꯅ ꯂꯨꯍꯣꯡꯕꯒꯤ ꯄꯥꯎ ꯄꯨꯔꯒ ꯂꯥꯛꯏꯕꯅꯤ ꯈꯜꯂꯨꯔꯤꯕ꯭ꯔꯣ 이야 락제이다 ꯀꯔꯤꯁꯨ ꯈꯪꯖꯗꯕꯤ ꯅꯨꯄꯤꯁꯤꯕꯨ ꯑꯁꯨꯛ ꯊꯤꯅ ꯂꯥꯛꯅꯕ ꯍꯧꯅꯗꯦꯗ ꯐꯩ ꯑꯩ ꯃꯇꯝ ꯈꯔꯗꯤ ꯉꯥꯏꯈꯤꯒꯦ ꯑꯩꯒꯤ ꯏꯇꯤꯛ ꯈꯪꯍꯟꯒꯦ ꯑꯁꯨꯝ ꯇꯧꯗꯨꯅ ꯍꯪꯉꯣꯏ ꯑꯗꯨꯅ ꯃꯇꯝ ꯈꯔꯒꯤ ꯑꯣꯏꯅ ꯃꯃꯥꯗ ꯃꯍꯥꯛꯀꯤ ꯂꯨꯍꯣꯡꯕꯒꯤ ꯋꯥꯔꯤ ꯑꯗꯨ ꯁꯥꯔꯝꯗꯦ ꯅꯣꯡꯃꯗꯤ ꯍꯪꯉꯣꯏꯅ ꯃꯥꯒꯤ ꯂꯨꯍꯣꯡꯕꯒꯤ ꯋꯥꯔꯤ ꯑꯗꯨ ꯑꯃꯨꯛ ꯅꯧꯍꯧꯅꯅ ꯃꯃꯥꯗ ꯅꯤꯡꯁꯤꯡꯂꯝꯃꯤ ꯏꯃꯥ ꯍꯟꯗꯛꯅ ꯑꯔꯣꯏꯕ ꯑꯣꯏꯔꯁꯤ ꯋꯥꯔꯁꯨ ꯋꯥꯅ ꯏꯃꯥꯅ ꯁꯅꯥ ꯀꯣꯅꯨꯡꯗ ꯑꯃꯨꯛꯇ ꯆꯠꯄꯤꯔꯒ ꯑꯩꯒꯤ ꯂꯨꯍꯣꯡꯕꯒꯤ ꯋꯥꯔꯤꯗꯨ ꯁꯥꯟꯅꯕꯤꯔꯨꯆꯣ ꯀꯔꯤꯅꯣ ꯅꯪꯅ ꯉꯥꯡꯉꯤꯕꯗꯨꯕꯣ ꯑꯩꯕꯨ ꯅꯤꯡꯊꯧꯗꯨꯒꯤ ꯃꯃꯥꯡꯗ ꯍꯟꯖꯤꯟ ꯏꯀꯥꯏꯕ ꯄꯤꯒꯦ ꯍꯥꯏꯔꯤꯕ꯭ꯔꯣ ꯍꯟꯗꯛꯇꯤ ꯑꯩꯁꯦ ꯅꯤꯡꯊꯧꯗꯨꯅ ꯏꯁꯥ ꯑꯉꯥꯡ ꯑꯣꯜꯍꯟꯕ꯭ꯔꯥ ꯈꯪꯄꯣ ꯅꯠꯇꯦꯀꯣ ꯑꯁꯨꯝꯅ ꯃꯃꯥꯗꯨ ꯍꯪꯉꯣꯏꯗꯨꯅ ꯍꯥꯏꯕꯗꯨ ꯌꯥꯕ ꯉꯝꯂꯔꯣꯏ ꯍꯥꯏꯗꯨꯅ ꯀꯣꯅꯨꯡꯗ ꯆꯠꯂꯣꯏꯗꯕꯒꯤ ꯀꯟꯅ ꯃꯔꯩ ꯇꯧꯔꯝꯃꯤ ꯃꯃꯥ ꯑꯗꯨꯅ ꯐꯅ ꯀꯟꯅ ꯆꯠꯂꯣꯏꯗꯕꯒꯤ ꯍꯣꯠꯅꯔꯕꯁꯨ ꯍꯪꯉꯣꯏꯒꯤ ꯆꯀ꯭ꯔꯤ ꯀꯟꯃꯟꯕꯅ ꯃꯃꯥ ꯑꯗꯨ ꯎꯄꯥꯏ ꯂꯩꯔꯝꯗꯦ ꯍꯪꯉꯣꯏ ꯃꯃꯥ ꯃꯆꯥ ꯉꯥꯏꯍꯥꯛ ꯌꯦꯠꯅꯔꯕ ꯃꯇꯨꯡꯗ ꯌꯥꯝꯃꯟꯗꯕꯗꯒꯤ ꯂꯨꯈ꯭ꯔꯥꯕꯤ ꯅꯨꯄꯤ ꯑꯗꯨ ꯅꯤꯡꯊꯧꯒꯤ ꯃꯅꯥꯛꯇ ꯑꯔꯣꯏꯕ ꯑꯣꯏꯅ ꯆꯠꯄ ꯇꯥꯔꯝꯃꯤ ꯑꯁꯨꯝꯅ ꯅꯨꯄꯤ ꯑꯗꯨꯅ ꯀꯣꯅꯨꯡꯗ ꯂꯥꯛꯂꯒ ꯅꯤꯡꯊꯧꯒꯤ ꯃꯆꯥꯅꯨꯄꯤ ꯑꯗꯨ ꯍꯪꯉꯣꯏ ꯃꯆꯥꯅꯨꯄꯥꯒꯤ ꯃꯃꯧ ꯑꯣꯏꯖꯔꯒꯦ ꯍꯥꯏꯗꯨꯅ ꯑꯃꯨꯛꯀ ꯑꯔꯣꯏꯕ ꯑꯣꯏꯅ ꯍꯥꯏꯔꯝꯃꯤ ꯍꯟꯗꯛꯃꯨꯛꯇꯤ ꯅꯤꯡꯊꯧ ꯑꯗꯨ ꯀꯔꯤꯃꯠꯇ ꯁꯥꯎꯔꯛꯇ꯭ꯔꯦ ꯀꯔꯤꯒꯨꯝꯕ ꯑꯃꯗꯤ ꯁꯣꯏꯗꯅ ꯂꯩꯔꯝꯕ ꯇꯥꯔꯦ ꯈꯟꯗꯨꯅ ꯏꯪꯅ ꯇꯞꯅ ꯅꯤꯡꯊꯧ ꯑꯗꯨ ꯋꯥꯔꯤ ꯁꯥꯔꯒꯦ ꯍꯥꯏꯗꯨꯅ ꯃꯕꯨꯛꯅꯤꯡꯗ ꯈꯜꯂꯝꯃꯤ ꯏꯕꯦꯝꯃ ꯅꯪꯅ ꯑꯩꯉꯣꯟꯗ ꯏꯆꯥꯅꯨꯄꯤꯕꯨ ꯅꯃꯧ ꯑꯣꯏꯖꯔꯒꯦ ꯍꯥꯏꯗꯨꯅ ꯍꯟꯖꯤꯟ ꯂꯥꯛꯄꯁꯦ ꯑꯩ ꯉꯛꯇꯕ ꯉꯝꯗ꯭ꯔꯦ ꯃꯤ ꯎꯁꯤꯠꯇꯦ ꯍꯥꯏꯗꯨꯅ ꯑꯩꯅ ꯅꯪꯕꯨ ꯐꯨ ꯆꯩꯕ ꯈꯔꯁꯨ ꯇꯧꯈ꯭ꯔꯦꯀꯣ ꯅꯪ ꯋꯥꯔꯧꯕ ꯌꯥꯗꯦꯀꯣ ꯐꯔꯦ ꯅꯪꯅ ꯀꯟꯅ ꯍꯦꯛ ꯍꯥꯏꯔꯕꯅꯤꯅ ꯑꯩꯒꯤ ꯏꯆꯥꯅꯨꯄꯤ ꯔꯥꯖꯀꯩꯅ ꯑꯃꯠꯇ ꯄꯣꯛꯆꯕꯤ ꯑꯁꯦ ꯅꯪꯒꯤ ꯅꯆꯥ ꯍꯪꯉꯣꯏ ꯑꯗꯨꯗ ꯑꯩ ꯄꯤꯔꯒꯦ ꯑꯗꯨꯅ ꯂꯨꯍꯣꯡꯅꯕ ꯃꯇꯝ ꯂꯦꯞꯅꯔꯁꯤ ꯑꯗꯨꯕꯨ ꯂꯨꯍꯣꯡꯕ ꯃꯇꯝ ꯂꯦꯞꯇ꯭ꯔꯤꯉꯩꯗ ꯍꯌꯦꯡꯃꯛ ꯑꯩꯒꯤ ꯀꯣꯅꯨꯡꯁꯤꯒ ꯆꯞ ꯃꯥꯟꯅꯕ ꯀꯣꯅꯨꯡ ꯑꯃ ꯅꯈꯣꯏꯒꯤꯗ ꯁꯥꯔꯝꯒꯗꯕꯅꯤ ꯃꯔꯝꯗꯤ ꯔꯥꯖꯀꯨꯃꯥꯔꯤꯅ ꯏꯆꯝ ꯆꯝꯕ ꯌꯨꯝ ꯑꯃꯗ ꯂꯩꯕ ꯍꯧꯅꯗꯦꯀꯣ ꯑꯗꯨꯅ ꯍꯌꯦꯡꯃꯛ ꯅꯃꯥꯅꯆꯥ ꯆꯪꯗꯨꯅ ꯁꯅꯥꯒꯤ ꯀꯣꯅꯨꯡ ꯑꯃ ꯁꯥꯔꯝꯒꯗꯕꯅꯤ ꯑꯗꯨꯒꯅꯦ ꯑꯩ ꯌꯦꯡꯕꯁꯨ ꯂꯥꯛꯀꯅꯤ ꯃꯁꯤ ꯄꯨꯝꯅꯃꯛꯁꯦ ꯅꯃꯥꯅꯆꯥꯅ ꯉꯝꯂꯕꯗꯤ ꯑꯋꯣꯡ ꯑꯋꯣꯟ ꯆꯥꯎꯅ ꯇꯝꯗꯨꯅ ꯂꯩꯄꯥꯛ ꯄꯨꯡꯖꯥꯎ ꯊꯤꯟꯅ ꯑꯩꯒꯤ ꯏꯆꯥꯅꯨꯄꯤ ꯅꯪꯒꯤ ꯅꯆꯥꯅꯨꯄꯥ ꯍꯪꯉꯣꯏꯗꯨꯒ ꯂꯨꯍꯣꯡꯒꯅꯤ ꯑꯗꯨꯒ ꯀꯔꯤꯒꯨꯝꯕ ꯉꯝꯗꯕ ꯊꯣꯛꯂꯕꯗꯤ ꯍꯪꯉꯣꯏ ꯅꯃꯥꯅꯆꯥ ꯑꯅꯤꯃꯛ ꯁꯤꯕꯒꯤ ꯗꯟꯗꯤ ꯄꯤꯒꯅꯤꯀꯣ ꯋꯥꯐꯝ ꯑꯗꯨ ꯇꯥꯕꯗ ꯃꯃꯥꯗꯨ ꯌꯥꯝꯅ ꯀꯤꯔꯝꯃꯤ ꯎꯄꯥꯏ ꯂꯩꯇ꯭ꯔꯗꯨꯅ ꯅꯤꯡꯊꯧ ꯑꯗꯨ ꯈꯨꯔꯨꯝꯂꯒ ꯃꯌꯨꯝꯂꯣꯝꯗ ꯍꯜꯂꯛꯂꯝꯃꯤ ꯑꯩꯅ ꯉꯁꯥꯏꯅ ꯅꯉꯣꯟꯗ ꯍꯥꯏꯗ꯭ꯔꯣ ꯍꯧꯖꯤꯛꯇꯤ ꯀꯔꯤ ꯊꯣꯛꯑꯦꯁꯦ ꯅꯤꯡꯊꯧꯗ ꯕꯦꯚꯥꯔ ꯀꯥꯏꯕ ꯋꯥ ꯍꯥꯏꯔꯨꯕꯕꯨ ꯍꯧꯖꯤꯛꯇꯤ ꯑꯩꯈꯣꯏ ꯑꯅꯤꯃꯛ ꯊꯋꯥꯏ ꯊꯥꯕ ꯇꯥꯔꯦꯗꯣ ꯑꯣꯟꯊꯣꯛꯄꯅꯤꯗꯀꯣ ꯑꯉꯥꯡ
ꯐꯠꯇꯕꯒꯤ ꯅꯤꯡꯉꯥꯏꯗ ꯄꯨꯟꯁꯤ ꯂꯣꯏꯕ ꯇꯥꯔꯕ ꯎꯠꯊꯣꯛꯄꯅꯤꯗ ꯏꯃꯥ ꯑꯗꯨꯛ ꯌꯥꯝꯅ ꯂꯥꯏꯕ ꯊꯕꯛ ꯑꯗꯨꯒꯤꯗꯃꯛ ꯋꯥꯒꯗꯕ ꯅꯠꯇꯦꯗ ꯃꯗꯨꯒꯤ ꯊꯕꯛꯇꯨꯗꯤ ꯅꯆꯥꯗ ꯁꯤꯟꯅꯕꯤꯔꯣ ꯑꯗꯨꯒꯤ ꯁꯔꯨꯛ ꯆꯥꯛ ꯏꯁꯤꯡ ꯆꯥꯔꯒ ꯅꯨꯡꯉꯥꯏꯅ ꯄꯣꯊꯥꯕꯤꯔꯣ ꯍꯧꯖꯤꯛꯇꯤ ꯅꯆꯥꯒꯤ ꯏꯇꯤꯛ ꯌꯦꯡꯕꯤꯔꯣ ꯏꯃꯥ ꯍꯪꯉꯣꯏꯒꯤ ꯋꯥꯗꯨ ꯇꯥꯕꯗ ꯋꯥꯈꯟꯗ ꯀꯔꯤꯕꯨ ꯊꯣꯛꯂꯒꯕ ꯈꯟꯗꯨꯅ ꯃꯃꯥ ꯑꯗꯣ ꯇꯨꯝꯕ ꯆꯪꯈꯤꯔꯝꯃꯤ ꯑꯁꯨꯝ ꯇꯧꯅ ꯍꯪꯉꯣꯏ ꯑꯗꯨꯅ ꯃꯃꯥ ꯑꯗꯨ ꯇꯨꯝꯍꯟꯈ꯭ꯔꯕ ꯃꯇꯨꯡꯗ ꯃꯍꯥꯛꯀꯤ ꯃꯇꯤꯛ ꯃꯒꯨꯟ ꯑꯗꯨ ꯂꯩꯕꯥꯛꯀꯤ ꯅꯤꯡꯊꯧꯗ ꯈꯪꯍꯜꯂꯒꯦ ꯍꯥꯏꯗꯨꯅ ꯃꯄꯨꯛꯅꯤꯡꯗ ꯂꯦꯞꯂꯝꯃꯤ ꯍꯪꯉꯣꯏ ꯑꯗꯨꯅ ꯀꯅꯥꯁꯨ ꯂꯩꯇ꯭ꯔꯕ ꯑꯆꯦꯡꯕ ꯇꯥꯟꯖꯥ ꯑꯗꯨ ꯂꯧꯔꯒ ꯃꯍꯥꯛꯀꯤ ꯃꯕꯨꯛꯇ ꯂꯣꯠꯇꯨꯅ ꯂꯩꯕ ꯁꯅꯥ ꯈꯨꯗꯣꯞ ꯌꯥꯏꯑꯣꯏꯕ ꯑꯗꯨ ꯃꯄꯨꯛꯇꯒꯤ ꯎꯊꯣꯛꯂꯝꯃꯤ ꯁꯅꯥ ꯈꯨꯗꯣꯞ ꯌꯥꯏꯑꯣꯏꯕ ꯑꯗꯨ ꯄꯥꯏꯔꯗꯨꯅ ꯍꯪꯉꯣꯏ ꯑꯗꯨꯅ ꯃꯍꯥꯛꯀꯤ ꯑꯁꯦꯡꯕ ꯁꯛꯇꯝ ꯊꯣꯛꯍꯟꯕꯤꯔꯣ ꯍꯥꯏꯗꯨꯅ ꯂꯥꯏ ꯀꯟꯅ ꯈꯨꯔꯨꯝꯂꯝꯃꯤ ꯁꯅꯥ ꯈꯨꯗꯣꯞ ꯌꯥꯏꯑꯣꯏꯕꯗꯨ ꯍꯦꯛ ꯈꯨꯔꯨꯝꯕꯒ ꯈꯨꯗꯛꯇ ꯍꯪꯉꯣꯏ ꯑꯗꯨ ꯃꯁꯛ ꯃꯇꯧ ꯆꯪꯈꯣꯜꯂꯕ ꯔꯥꯖꯀꯨꯃꯥꯔ ꯑꯃ ꯑꯣꯜꯂꯝꯃꯤ ꯃꯥꯒꯤ ꯅꯤꯡꯕ ꯑꯗꯨ ꯊꯨꯡꯖꯔꯕꯗ ꯍꯪꯉꯣꯏꯅ ꯑꯣꯟꯕ ꯔꯥꯖꯀꯨꯃꯥꯔ ꯑꯗꯨꯅ ꯂꯩꯕꯥꯛꯀꯤ ꯅꯤꯡꯊꯧꯅ ꯍꯥꯏꯔꯛꯄ ꯊꯕꯛꯁꯤꯡ ꯑꯗꯨ ꯄꯥꯡꯊꯣꯛꯂꯒꯦ ꯍꯥꯏꯗꯨꯅ ꯈꯜꯂꯝꯃꯤ ꯃꯊꯪꯒꯤ ꯅꯨꯃꯤꯠꯇ ꯍꯪꯉꯣꯏ ꯑꯗꯨ ꯂꯝꯄꯥꯛ ꯑꯃꯗ ꯂꯥꯛꯂꯝꯃꯤ ꯍꯥꯟꯅꯒꯤ ꯃꯇꯧꯒꯨꯝ ꯃꯕꯨꯛꯇ ꯂꯣꯠꯄ ꯁꯅꯥ ꯈꯨꯗꯣꯞ ꯌꯥꯏꯑꯣꯏꯕ ꯑꯗꯨ ꯑꯣꯠꯊꯣꯛꯇꯨꯅ ꯃꯥꯒꯤ ꯑꯄꯥꯝꯕꯁꯤꯡ ꯑꯗꯨ ꯊꯨꯡꯍꯟꯕꯤꯔꯣ ꯍꯥꯏꯗꯨꯅ ꯂꯥꯏꯑꯣꯏꯔꯕ ꯈꯨꯗꯣꯞ ꯑꯗꯨꯗ ꯈꯨꯔꯨꯝꯂꯝꯃꯤ ꯈꯨꯗꯛꯇꯨꯗ ꯍꯪꯉꯣꯏ ꯑꯗꯨ ꯔꯥꯖꯀꯨꯃꯥꯔ ꯑꯃ ꯑꯣꯜꯂꯝꯃꯤ ꯁꯅꯥ ꯈꯨꯗꯣꯞ ꯌꯥꯏꯑꯣꯏꯕ ꯑꯗꯨꯗ ꯂꯩꯕꯥꯛꯀꯤ ꯅꯤꯡꯊꯧꯒꯤ ꯀꯣꯅꯨꯡꯒ ꯆꯞ ꯃꯥꯟꯅꯕ ꯁꯅꯥ ꯀꯣꯅꯨꯡ ꯊꯣꯛꯎ ꯍꯥꯏꯗꯨꯅ ꯈꯨꯗꯣꯞ ꯑꯗꯨ ꯍꯨꯜꯂꯝꯃꯤ ꯈꯨꯗꯛꯇ ꯐꯖꯔꯕ ꯁꯅꯥ ꯀꯣꯅꯨꯡ ꯑꯃ ꯊꯣꯛꯂꯝꯃꯤ ꯑꯃꯗꯤ ꯔꯥꯖꯀꯨꯃꯥꯔ ꯑꯗꯨꯅ ꯑꯇꯩ ꯑꯇꯩ ꯑꯋꯥꯠ ꯑꯄꯥ ꯄꯨꯝꯅꯃꯛꯁꯨ ꯊꯣꯛꯍꯟꯕꯤꯌꯨ ꯍꯥꯏꯗꯨꯅ ꯈꯨꯗꯣꯞ ꯑꯗꯨꯗ ꯅꯤꯔꯝꯃꯤ ꯊꯣꯛꯂꯤꯕ ꯊꯧꯗꯣꯛ ꯃꯌꯥꯝ ꯑꯗꯨ ꯎꯕꯗ ꯍꯪꯉꯣꯏꯒꯤ ꯃꯃꯥ ꯑꯗꯨ ꯉꯛꯄꯅ ꯈꯝ ꯊꯦꯡꯂꯝꯃꯤ ꯇꯥꯂꯛ ꯑꯗꯨꯗ ꯂꯩꯕꯥꯛꯀꯤ ꯅꯤꯡꯊꯧꯅ ꯍꯥꯏꯔꯝꯕꯒꯨꯝ ꯍꯪꯉꯣꯏ ꯃꯃꯥ ꯃꯆꯥꯒꯤ ꯁꯅꯥ ꯀꯣꯅꯨꯡ ꯑꯗꯨ ꯁꯥꯕ ꯂꯣꯏꯔꯕ꯭ꯔꯥ ꯌꯦꯡꯒꯦ ꯍꯥꯏꯗꯨꯅ ꯃꯅꯥꯏ ꯃꯁꯤꯟ ꯃꯌꯥꯝ ꯑꯃꯒ ꯂꯣꯏꯅꯅ ꯅꯤꯡꯊꯧ ꯑꯗꯨ ꯂꯥꯛꯂꯝꯃꯤ ꯑꯉꯛꯄ ꯐꯪꯅ ꯅꯤꯡꯊꯤꯖꯔꯕ ꯁꯅꯥ ꯀꯣꯅꯨꯡ ꯑꯗꯨ ꯎꯕꯗ ꯅꯤꯡꯊꯧ ꯑꯗꯨ ꯃꯕꯨꯟ ꯑꯣꯜꯂꯝꯃꯤ ꯑꯃꯗꯤ ꯍꯪꯉꯣꯏ ꯃꯃꯥ ꯃꯆꯥ ꯑꯁꯤ ꯏꯆꯝ ꯆꯝꯕ ꯅꯠꯇꯦ ꯈꯟꯗꯨꯅ ꯃꯆꯥꯅꯨꯄꯤ ꯑꯗꯨ ꯍꯪꯉꯣꯏꯗ ꯂꯨꯍꯣꯡꯂꯁꯤ ꯍꯥꯏꯗꯨꯅ ꯅꯤꯡꯊꯧ ꯑꯗꯨꯅ ꯂꯨꯈ꯭ꯔꯥꯕꯤ ꯑꯗꯨꯗ ꯍꯥꯏꯔꯝꯃꯤ ꯇꯥꯂꯛ ꯑꯗꯨꯗ ꯍꯪꯉꯣꯏ ꯑꯗꯨꯁꯨ ꯂꯥꯛꯂꯝꯃꯤ ꯅꯤꯡꯊꯧꯅ ꯍꯪꯉꯣꯏꯗ ꯃꯥꯕꯨ ꯃꯃꯥꯛ ꯑꯣꯏꯕꯗ ꯀꯔꯤꯁꯨ ꯅꯨꯡꯉꯥꯏꯇꯕ ꯂꯩꯇ꯭ꯔꯦ ꯑꯗꯨꯅ ꯌꯥꯝꯅ ꯊꯨꯅ ꯂꯨꯍꯣꯡ ꯊꯣꯛꯅꯕ ꯇꯧꯔꯁꯤ ꯍꯥꯏꯗꯨꯅ ꯅꯤꯡꯊꯧ ꯑꯗꯨꯅ ꯋꯥ ꯂꯦꯞꯂꯝꯃꯤ ꯃꯇꯧ ꯑꯁꯨꯝꯅ ꯍꯪꯉꯣꯏꯗꯨꯒ ꯅꯤꯡꯊꯧꯒꯤ ꯃꯆꯥꯅꯨꯄꯤ ꯔꯥꯖꯀꯨꯃꯥꯔꯤ ꯑꯗꯨꯒ ꯂꯩꯕꯥꯛ ꯄꯨꯡꯖꯥꯎ ꯊꯤꯟꯗꯨꯅ ꯆꯥꯎꯅ ꯂꯨꯍꯣꯡꯂꯝꯃꯤ ꯃꯥꯒꯤ ꯃꯅꯤꯡ ꯊꯨꯡꯂꯕꯗ ꯍꯪꯉꯣꯏ ꯑꯗꯨ ꯍꯔꯥꯎꯕꯅ ꯂꯨꯇꯣꯟ ꯁꯥꯠꯂꯝꯃꯤ ꯂꯨꯍꯣꯡꯂꯕ ꯃꯇꯨꯡꯗ ꯍꯪꯉꯣꯏ ꯑꯗꯨ ꯃꯥꯒꯤ ꯅꯨꯄꯤꯒ ꯅꯨꯡꯉꯥꯏꯅ ꯂꯩꯔꯝꯃꯤ ꯑꯗꯨꯕꯨ ꯔꯥꯖꯀꯨꯃꯥꯔꯤ ꯑꯗꯨꯗꯤ ꯃꯄꯨꯛꯅꯤꯡꯗ ꯍꯪꯉꯣꯏ ꯑꯗꯨ ꯀꯅꯥꯅꯣ ꯍꯥꯏꯕꯗꯨ ꯈꯪꯅꯤꯡꯕꯅ ꯃꯄꯨꯛꯅꯤꯡꯗ ꯂꯥꯡꯇꯛꯅꯕ ꯑꯃꯗꯤ ꯑꯗꯨꯝ ꯂꯩꯔꯝꯃꯤ ꯑꯁꯨꯝꯅ ꯃꯇꯝ ꯈꯔ ꯍꯧꯈꯤꯔꯝꯃꯤ ꯅꯣꯡꯃꯒꯤ ꯅꯨꯃꯤꯠ ꯑꯃꯗ ꯔꯥꯖꯀꯨꯃꯥꯔꯤ ꯑꯗꯨꯅ ꯇꯨꯝꯂꯤꯉꯩꯗ ꯃꯃꯪꯗ ꯃꯁꯛ ꯃꯇꯧ ꯆꯪꯈꯣꯜꯂꯕ ꯔꯥꯖꯀꯨꯃꯥꯔ ꯑꯃꯒ ꯐꯖꯈ꯭ꯔꯕ ꯂꯩꯀꯣꯜ ꯑꯃꯗ ꯍꯔꯥꯎ ꯅꯨꯡꯉꯥꯏꯅ ꯋꯥꯔꯤ ꯁꯥꯗꯨꯅ ꯆꯠꯃꯤꯟꯅꯔꯝꯃꯤ
ꯅꯤꯡꯊꯧꯒꯤ ꯃꯆꯥꯅꯨꯄꯤ ꯑꯗꯨꯒꯤ ꯃꯃꯪꯗ ꯔꯥꯖꯀꯨꯃꯥꯔ ꯑꯗꯨꯅ ꯃꯥꯒꯤ ꯅꯨꯄꯥ ꯍꯪꯉꯣꯏ ꯑꯗꯨꯒꯤ ꯊꯋꯥꯏ ꯌꯥꯎꯗ꯭ꯔꯕ ꯃꯋꯨꯟ ꯑꯗꯨ ꯃꯩ ꯊꯥꯗꯣꯛꯇꯨꯅ ꯃꯥꯡꯍꯜꯂꯨ ꯃꯇꯝꯗꯨꯗ ꯍꯪꯉꯣꯏꯗꯨ ꯀꯅꯥꯅꯣ ꯍꯥꯏꯕꯗꯣ ꯑꯁꯦꯡꯕ ꯃꯁꯛ ꯈꯪꯂꯛꯀꯅꯤ ꯍꯥꯏꯗꯨꯅ ꯃꯃꯪꯗ ꯍꯥꯏꯔꯝꯃꯤ ꯅꯤꯡꯊꯧꯒꯤ ꯃꯆꯥꯅꯨꯄꯤꯗꯨꯅ ꯃꯤꯀꯞ ꯍꯦꯛ ꯊꯣꯛꯂꯛꯄ ꯃꯇꯝꯗ ꯍꯪꯉꯣꯏ ꯑꯗꯨ ꯊꯋꯥꯏ ꯌꯥꯎꯗꯅ ꯃꯋꯨꯟ ꯈꯛꯇꯃꯛ ꯇꯥꯗꯨꯅ ꯂꯩꯔꯝꯃꯤ ꯄꯨꯝꯅꯃꯛꯇꯨ ꯎꯕꯗ ꯔꯥꯖꯀꯨꯃꯥꯔꯤ ꯑꯗꯨ ꯌꯥꯝꯅ ꯉꯛꯂꯝꯃꯤ ꯃꯍꯥꯛꯀꯤ ꯃꯃꯪꯗ ꯃꯁꯛ ꯃꯇꯧ ꯐꯖꯈ꯭ꯔꯕ ꯔꯥꯖꯀꯨꯃꯥꯔ ꯑꯗꯨꯅ ꯍꯥꯏꯔꯝꯕꯒꯤ ꯃꯇꯨꯡ ꯏꯟꯅ ꯅꯤꯡꯊꯧ ꯃꯆꯥꯅꯨꯄꯤ ꯑꯗꯨꯅ ꯍꯪꯉꯣꯏꯒꯤ ꯊꯋꯥꯏ ꯌꯥꯎꯗ꯭ꯔꯕ ꯃꯋꯨꯟ ꯑꯗꯨ ꯃꯩ ꯊꯥꯗꯣꯛꯇꯨꯅ ꯃꯥꯡꯍꯜꯂꯝꯃꯤ ꯈꯨꯗꯛ ꯑꯗꯨꯗ ꯍꯪꯉꯣꯏꯒꯤ ꯃꯋꯨꯟ ꯑꯗꯨꯗꯒꯤ ꯃꯍꯥꯛꯅ ꯃꯍꯥꯛꯀꯤ ꯃꯃꯪꯗ ꯎꯈꯤꯕ ꯔꯥꯖꯀꯨꯃꯥꯔ ꯑꯗꯣ ꯑꯣꯏꯅ ꯊꯣꯔꯛꯂꯝꯃꯤ ꯅꯤꯡꯊꯧꯒꯤ ꯃꯆꯥꯅꯨꯄꯤ ꯑꯗꯨ ꯊꯣꯛꯂꯤꯕ ꯊꯧꯗꯣꯛ ꯑꯗꯨ ꯎꯕꯗ ꯉꯛꯄꯅ ꯈꯝ ꯊꯦꯡꯂꯝꯃꯤ ꯑꯁꯨꯝ ꯇꯧꯅ ꯍꯪꯉꯣꯏ ꯑꯗꯨ ꯔꯥꯖꯀꯨꯃꯥꯔ ꯑꯣꯟꯗꯨꯅ ꯅꯤꯡꯊꯧ ꯑꯗꯨꯒꯤ ꯃꯆꯥꯅꯨꯄꯤ ꯑꯗꯨꯒ ꯅꯨꯡꯉꯥꯏꯅ ꯄꯥꯟꯈꯤꯔꯝꯃꯤ ꯋꯥꯔꯤ ꯑꯁꯤꯅ ꯄꯤꯔꯤꯕ ꯃꯣꯔꯦꯜꯗꯤ ꯃꯇꯤꯡ ꯃꯄꯥ ꯆꯥꯗꯅ ꯁꯤꯡꯅꯔꯛꯄ ꯈꯨꯗꯤꯡꯃꯛ ꯇꯔꯥꯏꯅ ꯂꯧꯐꯝ ꯊꯣꯛꯇꯦ ꯍꯥꯏꯕ ꯑꯁꯤꯅꯤ